ꯑꯍꯥꯟꯕꯃꯛꯇꯗ ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯑꯃꯨꯛ ꯄꯨꯗꯨꯅ ꯂꯥꯛꯆꯔꯦ ꯅꯨꯡꯁꯤ ꯄꯔꯃꯤꯁꯟ 35ꯁꯨꯕ ꯇꯥꯡꯀꯛ꯫ ꯑꯃꯨꯛ ꯃꯌꯥꯝꯒ ꯄꯨꯟꯅ ꯇꯥꯃꯤꯟꯅꯔꯁꯤ꯫ ꯌꯥꯔꯤꯛꯉꯥꯟꯕꯁꯨ ꯂꯩꯁꯅꯥꯕꯨ ꯆꯦꯠꯅ ꯀꯣꯜꯂꯤꯕꯗꯨ ꯊꯥꯗꯣꯛꯇꯦ꯫ ꯍꯦꯟꯅ ꯑꯗꯨꯝ ꯇꯞꯂꯞꯅ ꯍꯥꯏꯔꯝꯕꯗꯣ ꯀꯟꯅ ꯂꯥꯎꯈꯠꯂꯛꯇꯨꯅ, "ꯆꯦꯇꯟ, ꯆꯦꯇꯟ, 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 ꯆꯦꯇꯟ꯫" ꯂꯩꯁꯅꯥꯁꯨ ꯌꯥꯔꯤꯛꯉꯥꯟꯕꯅ ꯍꯟꯖꯤꯟ ꯍꯟꯖꯤꯟ ꯍꯥꯏꯔꯛꯄꯗꯨꯗ ꯃꯃꯤꯠꯇꯣ ꯂꯥꯎꯊꯣꯔꯛꯑꯦ꯫ ꯑꯗꯨꯒ ꯑꯃꯨꯛ ꯃꯈꯨꯠꯇꯨꯅ ꯃꯆꯤꯟꯗꯨꯗ ꯐꯠ ꯃꯦꯟꯗꯨꯅ, "ꯍꯣꯏꯕ, ꯍꯣꯏꯕ, ꯌꯥꯝꯃꯣ, ꯃꯤ ꯎꯅꯦꯕꯁꯦ, ꯀꯣꯜꯂꯤꯁꯦ ꯊꯥꯗꯣꯛꯑꯣꯕ꯫" ꯌꯥꯔꯤꯛꯉꯥꯟꯕꯁꯨ ꯂꯩꯁꯅꯥꯒꯤ ꯃꯈ꯭ꯋꯥꯡꯗꯨꯗ ꯍꯦꯟꯅ ꯆꯦꯠꯅ ꯀꯣꯟꯁꯤꯜꯂꯛꯂꯒ, "ꯁꯨꯡꯊꯥ ꯊꯥꯗꯣꯛ꯫" ꯂꯩꯁꯅꯥꯁꯨ ꯏꯀꯥꯏꯅ ꯑꯀꯣꯏꯕꯗꯨꯗ ꯍꯥꯏꯐꯦꯠ ꯍꯥꯏꯐꯦꯠ ꯂꯩꯊꯣꯛꯇꯨꯅ ꯌꯦꯡꯂꯤ꯫ ꯌꯥꯔꯤꯛꯉꯥꯟꯕꯁꯨ ꯂꯩꯁꯅꯥꯒꯤ ꯃꯃꯥꯏ ꯃꯄꯥ ꯑꯗꯨꯋꯥꯏꯗꯨꯗ ꯑꯁꯨꯝ ꯑꯁꯨꯝ ꯅꯣꯛꯃꯤ ꯅꯣꯛꯃꯤ ꯅꯛꯁꯤꯜꯂꯛꯏ꯫ "ꯏꯅꯝꯁꯦ, ꯐꯤ ꯂꯣꯏꯁꯤꯟꯕ ꯂꯣꯏ꯫" ꯂꯩꯁꯅꯥꯁꯨ ꯈꯪꯄ꯭ꯔꯦꯛ ꯈꯪꯅ ꯑꯉꯥꯡ ꯂꯩꯁꯥꯕꯤꯗꯨꯅ ꯀꯧꯔꯛꯄꯗꯨꯗ ꯌꯥꯔꯤꯛꯉꯥꯟꯕꯕꯨ ꯈꯪꯏꯟ ꯏꯟꯊꯣꯛꯏ꯫ ꯌꯥꯔꯤꯛꯉꯥꯟꯕꯁꯨ ꯂꯣꯡꯅ ꯃꯈꯥꯗꯨꯗ ꯇꯨꯁꯤꯜꯂꯤ꯫ ꯂꯩꯁꯥꯕꯤꯗꯨꯅ, "ꯑꯦ, ꯌꯥꯝꯕꯣ, ꯑꯗꯥꯏꯗꯣ ꯅꯣꯡꯅ ꯆꯣꯠꯈꯤꯕꯩ ꯏꯁꯪ ꯌꯥꯝ ꯀꯥꯕꯅꯦ, ꯌꯥꯝ ꯅꯥꯜꯂꯝꯅꯤꯌꯦ꯫ ꯏꯅꯝꯁꯦ, ꯌꯥꯝꯕꯨꯡ ꯇꯨꯔꯤꯁꯦ ꯎꯗ꯭ꯔꯣ?" ꯂꯩꯁꯅꯥꯁꯨ ꯑꯃꯨꯛ ꯌꯥꯔꯤꯛꯉꯥꯟꯕꯗ ꯌꯦꯡꯂꯛꯑꯦ꯫ ꯑꯗꯨꯕꯨ ꯌꯥꯔꯤꯛꯉꯥꯟꯕꯗꯤ ꯂꯩꯁꯅꯥꯗ ꯐꯩꯅ ꯌꯦꯡꯗꯨꯅ ꯂꯩꯔꯝꯃꯤ꯫ ꯂꯩꯁꯅꯥꯁꯨ ꯇꯧꯐꯝ ꯈꯪꯗꯅ ꯌꯥꯔꯤꯛꯉꯥꯟꯕꯗ ꯅꯣꯛꯁꯤꯟꯅꯔꯒ ꯌꯦꯡꯂꯤ꯫ ꯑꯗꯨꯒ ꯑꯃꯨꯛ ꯅꯨꯄꯤ ꯃꯆꯥꯗꯨꯗ ꯑꯣꯟꯁꯤꯜꯂꯛꯂꯒ, "ꯌꯥꯝꯕꯨꯡꯒꯤ ꯍꯣꯡꯗꯣꯛꯅꯕ ꯐꯤ ꯑꯝꯇ ꯄꯨꯊꯣꯔꯛꯑꯣ꯫" "ꯍꯣꯏ, ꯏꯅꯝꯁꯦ꯫" ꯂꯩꯁꯅꯥꯁꯨ ꯌꯥꯔꯤꯛꯉꯥꯟꯕꯗ ꯑꯃꯨꯛ ꯌꯦꯡꯂꯛꯏ꯫ ꯌꯥꯔꯤꯛꯉꯥꯟꯕꯁꯨ ꯃꯃꯤꯠꯇꯨ ꯐꯩꯅ ꯌꯦꯡꯗꯨꯅ, "ꯑꯩꯁꯦ ꯉꯥꯏꯍꯥꯛꯁꯤꯗ ꯏꯔꯣꯏ ꯁꯥꯍꯟꯕꯅꯦꯕ ꯅꯪꯅ꯫" ꯂꯩꯁꯅꯥꯁꯨ ꯃꯔꯨ ꯂꯨꯛꯊꯔꯒ, "ꯌꯥꯝꯕꯨꯡꯅꯗꯤ ꯑꯗꯨꯝ ꯀꯣꯜꯂꯒ ꯂꯩ ꯅꯠꯇ꯭ꯔꯣ?" "ꯑꯣ, ꯑꯗꯨ ꯑꯣꯏꯇꯥꯔꯗꯤ ꯑꯩ ꯏꯔꯣꯏ ꯁꯥꯍꯟꯕꯩ ꯅꯪꯁꯨ ꯏꯔꯣꯏ ꯎꯍꯟ ꯇꯥꯔꯦ ꯑꯩꯅ꯫" ꯑꯁꯤ ꯍꯥꯏꯔꯒ ꯂꯩꯁꯅꯥꯒꯤ ꯈꯨꯗꯥꯡꯗꯣ ꯇꯥꯞ ꯄꯥꯏꯔꯒ ꯆꯤꯡꯊꯩ꯫ ꯂꯩꯈꯣꯝ ꯃꯔꯛꯇꯨꯗ ꯂꯩꯁꯅꯥꯁꯨ ꯇꯨꯁꯤꯜꯂꯤ꯫ ꯌꯥꯔꯤꯛꯉꯥꯟꯕꯁꯨ ꯂꯩꯁꯅꯥꯒꯤ ꯈꯖꯥꯏꯗꯨꯗ ꯃꯈꯨꯠꯇ ꯄꯛꯂꯤꯕ ꯂꯩꯈꯣꯝꯗꯣ ꯂꯩꯁꯅꯥꯒꯤ ꯃꯥꯏꯗꯨꯗ ꯈꯖꯤꯛ ꯈꯖꯤꯛ ꯊꯦꯡꯂꯛꯏ꯫ ꯂꯩꯁꯅꯥꯁꯨ ꯍꯧꯖꯤꯛꯇꯤ ꯃꯁꯛꯇꯨ ꯌꯦꯔꯨꯝꯗ ꯍꯥꯃꯨꯛ ꯇꯩꯕꯒꯨꯝ ꯊꯣꯛꯂꯦ꯫ ꯇꯪꯉꯧꯔꯕꯤ ꯃꯥꯏꯊꯣꯡꯗꯨꯗ ꯇꯩꯔꯤꯕ ꯂꯩꯈꯣꯝꯗꯨꯅ ꯃꯒꯨꯟ ꯑꯃ ꯍꯥꯞꯄꯒꯨꯝ ꯊꯣꯛꯏ꯫ ꯂꯩꯁꯅꯥꯁꯨ ꯁꯥꯎꯔꯞ ꯇꯧꯅ, "ꯁꯥꯎꯖꯤꯡꯕ!" ꯑꯁꯤ ꯍꯥꯏꯔꯒ ꯃꯥꯁꯨ ꯐꯨꯛ ꯍꯧꯒꯠꯂꯒ ꯄ꯭ꯔꯞ ꯄ꯭ꯔꯞ ꯋꯥꯁꯔꯨꯝ ꯂꯣꯝ ꯂꯩꯔꯤꯕꯗꯣꯝꯗ ꯆꯪꯈ꯭ꯔꯦ꯫ ꯌꯥꯔꯤꯛꯉꯥꯟꯕꯁꯨ ꯅꯣꯛꯃꯤ ꯅꯣꯛꯃꯤ ꯑꯗꯨꯃꯛ ꯐꯝꯂꯒ ꯂꯩꯍꯧꯔꯦ꯫ ꯂꯩꯁꯥꯕꯤ ꯃꯆꯥꯗꯨꯗꯤ ꯐꯤ ꯑꯃ ꯄꯨꯊꯣꯛꯂꯒ ꯊꯣꯛꯆꯔꯝꯕꯅꯤ, ꯑꯗꯨꯕꯨ ꯌꯥꯔꯤꯛꯉꯥꯟꯕꯒꯤ ꯃꯁꯥꯗꯨꯗꯤ ꯂꯣꯏꯅꯃꯛ ꯂꯩꯈꯣꯝ ꯉꯥꯛꯇ ꯉꯥꯏꯔꯝꯕꯗꯨꯗ ꯉꯛꯅ ꯁꯣꯟꯖꯔꯛꯏ꯫ "ꯑꯦ, ꯌꯥꯝꯕꯣ, ꯀꯩꯅꯣ? ꯂꯩꯈꯣꯝ ꯃꯔꯛꯇꯨꯗ ꯑꯃꯨꯛ ꯑꯣꯟ ꯁꯥꯟꯅꯩꯔꯣ?" ꯌꯥꯔꯤꯛꯉꯥꯟꯕꯅ, "ꯍꯣ, ꯏꯔꯣꯏꯃꯥ ꯑꯃꯒ ꯑꯣꯟꯕ ꯁꯥꯟꯅꯔꯨꯏꯕ꯫" ꯅꯨꯄꯤ ꯃꯆꯥꯗꯨꯁꯨ ꯅꯣꯛꯂꯒ, "ꯑꯁ, ꯑꯗꯨꯗꯤ ꯏꯔꯨ ꯃꯥꯏꯊꯗꯗꯤ ꯌꯥꯗꯧ ꯃꯥꯟꯗꯤꯌꯦ꯫ ꯑꯩ ꯄꯨꯊꯣꯔꯛꯏꯕ ꯐꯤꯁꯤꯅ ꯇꯩꯊꯣꯛꯄꯗꯤ ꯌꯥꯔꯔꯣꯏ꯫" ꯌꯥꯔꯤꯛꯉꯥꯟꯕꯅ, "ꯑꯩ ꯋꯥꯁꯔꯨꯝꯗ ꯏꯁꯥꯁꯦ ꯁꯦꯡꯗꯣꯛꯂꯒꯦ꯫ ꯑꯗꯣ ꯅꯣꯏ ꯑꯩꯅ ꯂꯣꯏꯁꯤꯜꯂꯣꯗꯣ ꯂꯣꯏꯔꯕꯣ?" "ꯂꯣꯏꯔꯦ꯫ ꯐꯤ ꯄꯨꯒꯗꯕꯁꯤꯡꯗꯣ ꯂꯣꯏꯅ ꯍꯥꯞꯆꯤꯜꯂꯝꯂꯕꯅꯦ꯫" "ꯐꯔꯦ, ꯐꯔꯦ ꯑꯗꯨꯗꯤ꯫" ꯌꯥꯔꯤꯛꯉꯥꯟꯕꯁꯨ ꯋꯥꯁꯔꯨꯝ ꯂꯩꯕꯗꯣꯝꯗ ꯐꯤꯗꯨ ꯄꯨꯁꯤꯜꯂꯒ ꯆꯪꯈ꯭ꯔꯦ꯫ ꯁꯣꯝꯗꯅ ꯆꯤꯡꯈꯩꯅ, "ꯉꯔꯥꯡꯗꯩ ꯀꯣꯜ ꯇꯧꯕꯕꯨ ꯁꯨꯡꯄꯥꯏ ꯄꯥꯏꯗꯦ ꯍꯥꯏꯕ ꯋꯥꯅꯤ꯫ ꯑꯩꯒ꯭ꯌꯥ ꯇꯥꯇꯣꯟ, ꯅꯪꯅ ꯇꯧꯕꯗꯗꯤ ꯄꯥꯏꯔꯛꯄ꯭ꯔꯣ?" "ꯊꯤꯕꯣꯠ, ꯅꯪꯅ ꯇꯧꯕꯗ ꯐꯥꯎ ꯄꯥꯏꯗ꯭ꯔꯕ ꯃꯤꯗꯨꯅ ꯑꯩꯅ ꯇꯧꯕꯗꯗꯤ ꯀꯥꯏꯗꯩ ꯄꯥꯏꯔꯅꯤ?" ꯆꯤꯡꯈꯩꯅ, "ꯅꯠꯇꯦ, ꯃꯥ ꯂꯩꯁꯅꯥ ꯎꯕꯗꯩ ꯂꯦꯛꯊꯔ ꯂꯩꯔꯖꯥꯠꯂꯣ? ꯅꯠꯇ꯭ꯔ ꯃꯥ ꯂꯩꯁꯅꯥ ꯎꯕꯗ ꯅꯥꯔꯖꯥꯠꯂꯣ?" ꯂꯣꯌꯥꯉꯝꯕꯁꯨ ꯁꯨꯝ ꯋꯥꯔꯤ ꯇꯥꯔꯝꯕꯗꯩ ꯅꯣꯛꯊꯣꯔꯛꯏ꯫ ꯂꯣꯌꯥꯉꯝꯕꯅ, "ꯑꯁ, ꯌꯥꯔꯦꯕ ꯅꯕꯥꯅꯤꯕꯣ꯫" ꯗꯦꯅꯦꯜꯅ, "ꯌꯥꯗ꯭ꯔꯦ, ꯁꯤ ꯂꯥꯏꯁ꯭ꯔꯝ ꯆꯤꯡꯈꯩꯁꯦ꯫ ꯃꯥꯏ ꯈꯗꯥꯡꯁꯦ ꯃꯑꯣꯡ ꯌꯥꯝ ꯃꯥꯟꯗꯕꯅꯤ꯫ SPꯒ ꯑꯣꯏꯔꯤꯁꯦ ꯌꯥꯝ ꯃꯥꯟꯗꯕꯅꯤ꯫" ꯆꯤꯡꯈꯩꯅ, "ꯍꯦꯔꯥ, ꯁꯃꯨꯔꯥꯏ ꯂꯥꯛꯄꯝ ꯁꯥꯗꯨ ꯅꯪꯒ ꯈꯦꯇ꯭ꯔꯤꯃꯌꯨꯝ ꯆꯟꯗꯥ ꯅꯪꯒ ꯊꯕꯛ ꯄꯨꯜꯂꯁꯨꯅꯦ, ꯑꯦꯛꯇꯤꯚ ꯁꯥꯔꯚꯤꯁꯇ ꯂꯩꯕ ꯑꯩ ꯎꯁꯤꯠꯇꯕꯗꯤ ꯇꯧꯔꯛꯀꯅꯨꯗ꯫ ꯃꯤ ꯑꯩꯁꯨ ꯍꯥꯟꯅꯩ ꯆꯒꯠꯅꯕꯩ ꯂꯥꯏꯗꯣ ꯇꯣꯡꯕꯩꯅꯤ ꯈꯗꯥꯡ ꯀꯜꯂꯤꯁꯦ꯫" ꯂꯣꯌꯥꯉꯝꯕꯅ, "ꯅꯕꯥꯅꯤꯁꯦ ꯍꯦꯛ ꯂꯨꯍꯣꯡꯈꯤꯕꯗꯩ ꯋꯥ ꯉꯥꯡꯕꯁꯨ ꯌꯥꯝ ꯑꯦꯛꯁꯄꯥꯔꯠ ꯑꯣꯏꯔꯝꯃꯦ꯫ ꯑꯩꯗ ꯉꯥꯏꯔꯦ ꯂꯦꯝꯊꯣꯛꯏꯁꯦ꯫" ꯗꯦꯅꯦꯜꯅ ꯇꯥꯞ ꯑꯣꯛꯂꯒ, "ꯆꯟꯗꯥ, ꯅꯪꯁꯨ ꯑꯩꯈꯣꯏꯗꯧꯅ ꯈꯔ ꯆꯔꯛꯈꯠ ꯑꯣꯏꯕ ꯀꯩꯗꯧꯒꯦ? ꯅꯨꯄꯤꯗꯩ ꯈꯤꯠ ꯍꯦꯜꯂꯦ꯫ ꯍꯧꯖꯤꯛꯇꯤ ꯐꯖꯔꯦꯕ꯫ ꯂꯦꯝꯃꯨꯕꯩ ꯅꯨꯄꯤꯗ ꯐꯥꯎ ꯍꯪꯒꯠꯅ ꯌꯦꯡꯕ ꯉꯝꯗ꯭ꯔꯦ꯫" ꯆꯤꯡꯈꯩꯅ, "ꯑꯁ, ꯌꯥꯔꯦ꯫ ꯂꯣꯌꯥꯒꯤ ꯋꯥꯔꯤꯁꯦ ꯑꯝꯇ ꯇꯣꯛꯈꯤꯁꯦ꯫ ꯑꯩꯈꯣꯏ ꯃꯆꯥ ꯏꯕꯨꯡꯉꯣꯗꯣ ꯃꯥ ꯍꯤꯡꯉꯤ ꯅꯠꯇ꯭ꯔꯒ ꯁꯤꯔꯦ ꯍꯥꯏꯕ ꯄꯥꯎꯗꯣ ꯑꯝꯇ ꯈꯪꯗꯣꯛꯁꯦ꯫ ꯑꯩ ꯏꯃꯥꯁꯤꯡꯅ ꯆꯥꯒꯦ ꯍꯥꯏꯔꯛꯑꯅꯤꯅꯦ꯫" ꯂꯣꯌꯥꯉꯝꯕꯅ, "ꯏꯁ, ꯑꯩꯅ ꯍꯥꯟꯅ ꯆꯥꯒꯦ ꯍꯥꯏꯔꯛꯇꯣꯏꯁꯦ꯫ ꯌꯦꯡꯉꯨꯅꯦ ꯑꯝꯇ, ꯍꯧꯖꯤꯛ ꯄꯨꯡ 3 ꯇꯥꯔꯕꯅꯤ꯫ ꯉꯔꯥꯡꯗꯩ ꯑꯩꯁꯨ ꯀꯣꯜ ꯇꯧꯖꯕꯅꯤ, ꯑꯗꯣ ꯄꯥꯏꯔꯛꯇꯧꯕ ꯃꯥꯅꯗꯤ ꯄꯥꯏꯔꯛꯇ꯭ꯔꯦꯗꯅꯁꯦ꯫" ꯆꯤꯡꯈꯩꯅ, "ꯄꯥꯄꯤꯅꯤ ꯄꯨꯔꯥ, ꯑꯩꯗꯤꯕ꯫" ꯇꯥꯂꯛꯇꯨꯗ ꯆꯤꯡꯈꯩꯒꯤ ꯐꯣꯟꯗꯨ ꯀꯣꯜ ꯑꯃ ꯂꯥꯛꯁꯜꯂꯦ꯫ ꯆꯞ ꯆꯥꯅ ꯂꯣꯌꯥꯉꯝꯕꯒꯤ ꯐꯣꯟꯗꯨꯁꯨ ꯀꯣꯜ ꯑꯃ ꯂꯥꯛꯁꯜꯂꯦ꯫ ꯑꯃꯨꯛꯁꯨ ꯗꯦꯅꯦꯜꯒꯤ ꯐꯣꯟꯗꯨꯁꯨ ꯀꯣꯜ ꯑꯃ ꯂꯥꯛꯁꯜꯂꯦ꯫ ꯅꯨꯄꯥ ꯑꯍꯨꯝꯗꯨꯁꯨ ꯉꯛꯅ ꯌꯦꯡꯅꯩ꯫ ꯑꯗꯨꯒ ꯃꯁꯥ ꯃꯁꯥꯒꯤ ꯐꯣꯟꯗꯨ ꯀꯣꯜ ꯂꯥꯛꯏꯕꯗꯨ ꯔꯤꯁꯤꯞ ꯇꯧꯗꯨꯅ ꯋꯥꯔꯤ ꯁꯥꯟꯅꯩ꯫ ꯂꯣꯌꯥꯉꯝꯕꯅ, "ꯍꯧꯖꯤꯛꯄꯣ ꯅꯣꯏ ꯃꯥꯒꯤ ꯍꯤꯗꯥꯛ ꯄꯤꯔꯕꯣ?" ꯆꯤꯡꯈꯩꯁꯨ ꯀꯣꯜꯗꯨꯗ, "ꯍꯧꯖꯤꯛ ꯑꯣꯄꯔꯦꯁꯟ ꯇꯧꯅꯕ ꯁꯦꯝ ꯁꯥꯔꯕꯣ ꯍꯥꯏꯁꯦ?" ꯗꯦꯅꯦꯜꯅ, "ꯍꯣꯏ, ꯑꯩ ꯂꯥꯛꯅꯕ ꯇꯧꯔꯒꯦ꯫" ꯑꯁꯤ ꯍꯥꯏꯔꯒ ꯑꯍꯨꯝꯗꯨ ꯆꯞ ꯃꯥꯟꯅꯅ ꯀꯣꯜꯗꯨ ꯊꯝꯂꯒ ꯗꯦꯅꯦꯜꯅ, "ꯂꯂꯩꯃꯒꯤ ꯀꯦꯁꯁꯦ ꯂꯨꯔꯦ꯫ ꯑꯩꯈꯣꯏ ꯑꯍꯨꯝꯅ ꯑꯗꯨꯝ ꯍꯧꯖꯤꯛꯃꯛ ꯆꯠꯅꯕ ꯇꯧꯁꯦ꯫" ꯆꯤꯡꯈꯩꯅ, "ꯐꯔꯦ꯫ ꯄꯥꯎꯁꯦ ꯌꯥꯔꯤꯛꯅ ꯌꯨꯝꯗ ꯂꯩꯔꯕ ꯀꯥꯟꯗ ꯍꯥꯏꯔꯁꯨ ꯍꯥꯏꯔꯁꯤ꯫" ꯂꯣꯌꯥꯉꯝꯕꯅ, "ꯂꯩꯁꯅꯥꯁꯨ ꯈꯪꯍꯟꯗꯕ ꯌꯥꯔꯣꯏ꯫ ꯃꯈꯣꯏ ꯑꯅꯤ ꯄꯨꯟꯅ ꯂꯥꯛꯃꯤꯟꯅꯔꯗꯤ ꯋꯥꯁꯦ ꯂꯥꯏꯅꯁꯨ ꯍꯥꯏꯗꯣꯛꯄ ꯉꯝꯒꯅꯤ꯫" ꯗꯦꯅꯦꯜꯅ, "ꯍꯣꯏ, ꯑꯗꯨꯗꯤ ꯑꯩꯈꯣꯏ ꯑꯍꯨꯝ ꯆꯠꯅꯕ ꯇꯧꯔꯁꯤ꯫" ꯆꯤꯡꯈꯩ, ꯗꯦꯅꯦꯜ, ꯂꯣꯌꯥꯉꯝꯕ ꯃꯈꯣꯏ ꯑꯍꯨꯝꯃꯛ ꯂꯣꯏꯁꯤꯟꯗꯨꯅ ꯍꯣꯁꯄꯤꯇꯥꯜ ꯇꯝꯅ ꯆꯠꯅꯕ ꯊꯣꯛꯈ꯭ꯔꯦ꯫ ꯈ꯭ꯔꯤꯁꯇꯤꯁꯨ ꯁꯣꯝꯗ ꯑꯜꯕꯤꯅꯥꯅ ꯀꯣꯜ ꯇꯧꯔꯛꯂꯒ ꯋꯥ ꯍꯥꯏꯔꯦ꯫ "ꯃꯇꯝꯁꯦ ꯌꯥꯝ ꯂꯤꯃꯤꯇꯦꯗ ꯑꯣꯏꯔꯦ꯫ ꯋꯤꯛ ꯑꯃꯒꯤ ꯃꯇꯝ ꯈꯖꯤꯛꯇ ꯉꯥꯏꯔꯦ꯫ ꯀꯃꯥꯏ ꯇꯧꯗꯣꯏꯅꯣ ꯁꯤꯕꯣ? ꯂꯩꯁꯅꯥꯗ ꯍꯥꯏꯔꯁꯤꯔꯣ?" ꯑꯜꯕꯤꯅꯥꯅ, "ꯍꯣꯏ, ꯅꯪ ꯄꯥꯎꯁꯦ ꯍꯥꯏꯕ ꯌꯥꯕ꯭ꯔꯥ ꯍꯥꯟꯅ ꯌꯦꯡꯉꯨ꯫ ꯌꯥꯗ꯭ꯔ ꯌꯥꯗ꯭ꯔꯒꯅ ꯌꯥꯔꯤꯛꯉꯥꯟꯕꯗ ꯍꯥꯟꯅ ꯈꯪꯍꯟꯕ ꯍꯥꯏꯗꯨꯅꯤ꯫" ꯈ꯭ꯔꯤꯁꯇꯤꯅ, "ꯑꯩ ꯂꯩꯁꯅꯥꯗ ꯍꯥꯟꯅ ꯀꯣꯜ ꯇꯧꯔꯒ ꯌꯦꯡꯉꯒꯦ꯫" ꯑꯅꯤꯗꯨ ꯀꯣꯜ ꯊꯝꯅꯈ꯭ꯔꯦ, ꯑꯗꯨꯒ ꯈ꯭ꯔꯤꯁꯇꯤꯁꯨ ꯂꯩꯁꯅꯥꯗ ꯀꯣꯜ ꯇꯧꯔꯛꯑꯦ, ꯑꯗꯨꯕꯨ ꯀꯣꯜꯗꯨ ꯄꯥꯏꯔꯛꯄ ꯀꯧꯕ ꯂꯩꯇꯦ꯫ ꯈ꯭ꯔꯤꯁꯇꯤꯅ, "ꯂꯩꯁꯅꯥ, ꯄ꯭ꯂꯤꯖ, ꯀꯣꯜꯁꯦ ꯑꯝꯇ ꯄꯥꯏꯔꯛꯎꯕ꯫" ꯂꯩꯁꯅꯥꯁꯨ ꯃꯁꯥꯗꯨ ꯁꯦꯡꯗꯣꯛꯂꯒ ꯋꯥꯁꯔꯨꯝꯗꯒꯤ ꯊꯣꯛꯂꯛꯑꯦ꯫ ꯗ꯭ꯔꯦꯁꯤꯡ ꯇꯦꯕꯜ ꯃꯃꯥꯡꯗꯨꯗ ꯌꯥꯔꯤꯛꯉꯥꯟꯕꯗꯨ ꯇꯥꯋꯦꯜ ꯑꯃ ꯁꯦꯠꯂꯒ ꯍꯦꯌꯔ ꯗ꯭ꯔꯥꯏꯌꯔꯗꯨꯃꯒ ꯄꯥꯏꯔꯒ ꯃꯁꯝ ꯑꯆꯣꯠꯄꯗꯨ ꯀꯪꯍꯟꯅꯕ ꯇꯧꯔꯝꯂꯦ꯫ ꯂꯩꯁꯅꯥꯁꯨ ꯂꯩꯔꯝꯂꯤꯕ ꯄꯣꯁꯇꯨ ꯎꯕꯗ ꯃꯃꯥꯏꯗꯨ ꯐꯠ ꯂꯩꯊꯣꯛꯏ꯫ ꯌꯥꯔꯤꯛꯉꯥꯟꯕꯁꯨ ꯂꯩꯁꯅꯥꯅ ꯃꯃꯥꯏ ꯂꯩꯊꯣꯛꯈ꯭ꯔꯤꯕꯗꯨ ꯃꯤꯡꯁꯦꯜꯗꯨꯗꯒꯤ ꯑꯗꯨꯃꯛ ꯎꯔꯤꯕꯅꯤ꯫ ꯗ꯭ꯔꯥꯏꯌꯔꯗꯨ ꯁ꯭ꯋꯤꯆ ꯑꯣꯐ ꯇꯧꯔꯒ ꯌꯥꯔꯤꯛꯉꯥꯟꯕꯁꯨ ꯂꯩꯊꯣꯔꯛꯂꯒ ꯂꯩꯁꯅꯥꯗ ꯌꯦꯡꯂꯛꯏ꯫ ꯂꯩꯁꯅꯥꯁꯨ ꯃꯃꯥꯏꯗꯨ ꯂꯩꯊꯣꯛꯂꯒ ꯃꯁꯝ ꯑꯆꯣꯠꯄꯗꯨ ꯇꯩꯊꯣꯛꯂꯤꯕꯅꯤ꯫ ꯌꯥꯔꯤꯛꯉꯥꯟꯕ ꯑꯃꯨꯛ ꯂꯩꯁꯅꯥꯒꯤ ꯃꯅꯥꯛꯇ ꯆꯪꯁꯤꯜꯂꯛꯇꯨꯅ ꯃꯈꯨꯠꯅ ꯄꯥꯏꯔꯝꯂꯤꯕ ꯇꯥꯋꯦꯜꯗꯨꯅ ꯂꯩꯁꯅꯥꯒꯤ ꯃꯁꯝ ꯑꯆꯣꯠꯄꯗꯨꯗ ꯇꯩꯊꯣꯛꯄꯤꯔꯛꯏ꯫ ꯂꯩꯁꯅꯥꯕꯨ ꯃꯉꯣꯟꯗ ꯑꯣꯟꯁꯤꯜꯍꯜꯂꯛꯑꯒ ꯇꯩꯊꯣꯛꯄꯤꯔꯛꯏ꯫ ꯇꯥꯋꯦꯜꯗꯨꯅꯁꯨ ꯃꯃꯥꯏꯗꯨꯗ ꯂꯣꯏꯅ ꯈꯨꯝꯖꯤꯟꯕꯤꯈ꯭ꯔꯦ꯫ ꯂꯩꯁꯅꯥꯁꯨ ꯆꯦꯛꯃꯣꯛ ꯂꯥꯎꯗꯦ, ꯇꯨꯃꯤꯟ ꯑꯗꯨꯃꯛ ꯂꯩ꯫ ꯌꯥꯔꯤꯛꯉꯥꯟꯕꯁꯨ ꯂꯩꯁꯅꯥꯒꯤ ꯃꯀꯣꯛ ꯇꯩꯊꯣꯛꯄꯤꯔꯝꯃꯤꯕ ꯇꯥꯋꯦꯜꯗꯨꯁꯨ ꯇꯞꯅ ꯇꯞꯅ ꯂꯩꯁꯅꯥꯒꯤ ꯃꯥꯏꯊꯣꯡꯗꯒꯤ ꯈꯖꯤꯛ ꯆꯤꯡꯊꯔꯒ ꯃꯨꯟꯅ ꯌꯦꯡꯂꯛꯏ꯫ ꯂꯩꯁꯅꯥꯁꯨ ꯃꯃꯤꯠꯇꯨ ꯇꯔꯨ ꯇꯔꯨ ꯄꯥꯡꯂꯒ ꯌꯥꯔꯤꯛꯉꯥꯟꯕꯗ ꯌꯦꯡꯂꯛꯏ꯫ ꯌꯥꯔꯤꯛꯉꯥꯟꯕꯅ, "ꯑꯩꯅ ꯏꯔꯣꯏ ꯁꯥꯟꯈꯤꯕꯩ ꯄꯅꯤꯁꯃꯦꯟ ꯄꯤꯔꯣꯏꯗ꯭ꯔꯣ?" ꯂꯩꯁꯅꯥ ꯌꯥꯔꯤꯛꯉꯥꯟꯕꯗ ꯁꯨꯛꯇꯣꯛꯑꯒ ꯋꯥꯗꯤ ꯉꯥꯡꯗꯅ ꯃꯃꯥꯏꯗꯨ ꯐꯠ ꯂꯩꯊꯣꯛꯑꯒ ꯂꯩꯈ꯭ꯔꯦ꯫ ꯌꯥꯔꯤꯛꯉꯥꯟꯕꯁꯨ ꯅꯣꯛꯐꯦꯠ ꯇꯧꯔꯒ ꯂꯩꯁꯅꯥꯕꯨ ꯀꯣꯜꯂꯒ, "ꯌꯨꯝꯗ ꯍꯜꯂꯁꯤꯗꯅ꯫" ꯂꯩꯁꯅꯥ ꯋꯥꯍꯩꯗꯨꯗ ꯌꯥꯔꯤꯛꯉꯥꯟꯕꯗ ꯃꯉꯛꯇꯨꯅ ꯊꯥꯡꯒꯠꯂꯒ ꯌꯦꯡꯂꯛꯏ꯫ ꯌꯥꯔꯤꯛꯉꯥꯟꯕꯁꯨ ꯂꯩꯁꯅꯥꯗ ꯍꯟꯖꯤꯟꯅ ꯑꯃꯨꯛ ꯍꯥꯏꯔꯛꯏ, "ꯌꯨꯝꯗ ꯍꯜꯂꯁꯦꯕ, ꯀꯣ?" ꯂꯩꯁꯅꯥꯁꯨ ꯌꯥꯔꯤꯛꯉꯥꯟꯕꯗ ꯃꯨꯟꯅ ꯌꯦꯡꯂꯛꯑꯒ, "ꯑꯩ ꯌꯨꯝꯗ ꯆꯪꯕꯒꯤ ꯄꯔꯃꯤꯁꯟ ꯄꯤꯔꯕꯣ, ꯌꯥꯝꯕꯨꯡꯅ?" ꯌꯥꯔꯤꯛꯉꯥꯟꯕꯅ, "ꯍꯧꯖꯤꯛ ꯄꯤꯔꯒꯦ, ꯌꯥꯕ꯭ꯔꯥ? ꯑꯩ ꯅꯪ ꯌꯥꯎꯗꯅ ꯌꯨꯝꯗ ꯂꯩꯕ ꯉꯝꯗꯦ꯫ ꯁꯤꯗ ꯂꯩꯕꯁꯤꯁꯨ ꯑꯩ ꯄꯣꯠ ꯆꯩ ꯑꯝꯇ ꯄꯨꯔꯛꯄ ꯅꯠꯇꯦ꯫ ꯑꯗꯩ ꯁꯤꯗ ꯂꯩꯕꯁꯦ ꯂꯣꯃꯥꯟꯁ ꯇꯧꯕ ꯌꯥꯗꯦ, ꯈꯪꯕ?" ꯂꯩꯁꯅꯥꯁꯨ ꯌꯥꯔꯤꯛꯉꯥꯟꯕꯅ ꯂꯣꯏꯔꯛꯄꯗ ꯀꯦꯔꯞꯀ ꯇꯧꯔꯒ ꯍꯥꯏꯔꯛꯄꯗꯨꯗ ꯅꯣꯛꯊꯣꯛꯎꯔꯦ꯫ ꯌꯥꯔꯤꯛꯉꯥꯟꯕꯁꯨ ꯂꯩꯁꯅꯥꯅ ꯅꯣꯛꯄꯗꯨꯗ ꯃꯨꯟꯅ ꯌꯦꯡꯖꯩ꯫ ꯑꯗꯨꯒ ꯇꯞꯂꯞꯅ, "ꯂꯣꯏꯁꯤꯜꯂꯣ ꯑꯗꯨꯗꯤ꯫ ꯏꯃꯥꯁꯤꯗ ꯑꯩ ꯅꯪ ꯄꯨꯔꯒ ꯂꯥꯛꯑꯗꯝꯅꯦꯅ ꯍꯥꯏꯈ꯭ꯔꯕꯅꯦ꯫" ꯂꯩꯁꯅꯥꯁꯨ ꯉꯛꯅ, "ꯑꯦ, ꯌꯥꯝ ꯊꯨꯏꯅ꯫ ꯑꯗꯣ ꯑꯩꯕꯨ ꯌꯨꯝꯗ ꯇꯁꯦꯡꯅ ꯆꯪꯕꯒꯤ ꯄꯔꯃꯤꯁꯟ ꯄꯤꯔꯕꯣ, ꯌꯥꯝꯕꯨꯡꯅ?" "ꯑꯦ ꯇꯧꯔꯒ ꯑꯣꯏꯅ ꯄꯔꯃꯤꯁꯟ ꯄꯤꯔꯛꯑꯣꯔꯥ?" ꯂꯩꯁꯅꯥꯁꯨ ꯍꯟꯗꯛꯇꯤ ꯌꯥꯔꯤꯛꯉꯥꯟꯕꯕꯨ ꯈꯪꯅꯤꯡ ꯏꯟꯊꯣꯛꯑꯒ, "ꯁꯥꯎꯖꯤꯡꯄꯥ, ꯏꯁꯧꯄꯥ, ꯅꯪ!" ꯑꯁꯤ ꯍꯥꯏꯔꯝꯂꯒ ꯂꯩꯁꯅꯥꯁꯨ ꯆꯠꯀꯦ ꯇꯧꯋꯦ꯫ ꯑꯃꯨꯛ ꯌꯥꯔꯤꯛꯉꯥꯟꯕꯅ ꯈꯨꯗꯥꯡꯗꯨ ꯇꯥꯞ ꯄꯥꯏꯔꯛꯑꯒ, ꯐꯥꯒꯤ ꯇꯧꯕꯅꯦ꯫ ꯅꯪꯁꯤꯗꯤꯕ꯫ ꯌꯥꯔꯦꯁꯦ, ꯂꯣꯏꯁꯤꯜꯂꯛꯑꯣ꯫ ꯑꯩꯁꯨ ꯐꯤ ꯍꯣꯡꯗꯣꯛꯑꯗꯧꯅꯤ꯫ ꯂꯣꯏꯁꯤꯜꯂꯛꯑꯣꯀꯣ꯫" ꯂꯩꯁꯅꯥꯁꯨ ꯍꯣꯏ ꯍꯥꯏꯅ ꯃꯉꯛꯇꯨ ꯅꯣꯝꯂꯝꯂꯒ ꯃꯐꯤ ꯍꯣꯡꯕ ꯊꯣꯛꯈ꯭ꯔꯦ꯫ ꯈ꯭ꯔꯤꯁꯇꯤꯁꯨ ꯂꯩꯁꯅꯥꯗ ꯀꯣꯜ ꯍꯟꯖꯤꯟ ꯍꯟꯖꯤꯟ ꯇꯧꯔꯛꯄꯗꯣ ꯂꯩꯁꯅꯥꯅꯗꯤ ꯍꯟꯅ ꯐꯥꯎ ꯌꯦꯡꯂꯛꯇ꯭ꯔꯦ꯫ ꯁꯥꯏꯂꯦꯟ ꯃꯨꯠꯇꯁꯨ ꯊꯝꯕꯗꯨꯅ ꯂꯩꯁꯅꯥꯗꯤ ꯀꯣꯜ ꯂꯥꯛꯏꯕ ꯐꯥꯎ ꯈꯪꯗ꯭ꯔꯦ꯫ ꯁꯣꯝꯗꯅ ꯈ꯭ꯔꯤꯁꯇꯤꯁꯨ, "ꯑꯁ, ꯀꯩꯅꯣ ꯃꯥꯅ, ꯀꯩꯒꯤꯅꯣ ꯉꯁꯤ ꯀꯣꯜ ꯇꯧꯕꯒ ꯑꯝꯇ ꯄꯥꯏꯗ꯭ꯔꯤꯁꯤꯕꯣ?" ꯂꯂꯩꯃꯁꯨ ꯃꯁꯥꯗꯨ ꯁꯣꯔ ꯍꯣꯟꯕ ꯋꯥꯕꯒꯤ ꯂꯥꯛꯅꯔꯛꯄꯅ ꯂꯩꯔꯤꯕ ꯗꯣꯛꯇꯔ ꯅꯔꯁꯁꯤꯡꯅ ꯀꯣꯏꯆꯦꯟ ꯆꯦꯟꯗꯨꯅ ꯌꯦꯡꯂꯤ꯫ ꯃꯌꯥꯝ ꯄꯥꯈꯠꯂꯤꯕ ꯃꯔꯛꯇꯨꯗ ꯈ꯭ꯔꯤꯁꯇꯤꯁꯨ ꯌꯥꯎꯔꯤꯕꯅꯤ꯫ ꯕ꯭ꯔꯖꯒꯣꯄꯥꯜꯁꯨ ꯃꯆꯥꯅꯨꯄꯤꯅ ꯑꯣꯏꯔꯤꯕ ꯃꯇꯧꯗꯨꯗ ꯀꯞꯇꯨꯅ ꯌꯦꯡꯖꯕ ꯅꯠꯇ ꯀꯔꯤꯁꯨ ꯎꯄꯥꯏ ꯂꯩꯖꯗꯦ꯫ ꯃꯦꯂꯩꯁꯨ ꯃꯆꯥꯅꯨꯄꯤꯒꯤ ꯃꯇꯧ ꯎꯕꯗ ꯈꯥꯡꯗꯨꯅ ꯂꯩꯕ ꯉꯝꯗ꯭ꯔꯦ꯫ ꯃꯥꯒꯤ ꯃꯄꯨꯔꯣꯏꯕꯒꯤ ꯃꯊꯥꯗ ꯃꯆꯥꯅꯨꯄꯤꯕꯨ ꯃꯌꯥꯝ ꯃꯔꯛꯇꯒꯤ ꯀꯅꯥꯒꯨꯝꯕ ꯑꯃꯅ ꯀꯟꯕꯤꯅꯕ ꯍꯥꯏꯌꯨ ꯍꯥꯏꯔꯦ꯫ ꯂꯣꯌꯥꯉꯝꯕꯒ ꯗꯦꯅꯦꯜꯒꯁꯨ ꯆꯦꯟ ꯆꯦꯟꯗꯨꯅ ꯍꯣꯠꯅꯔꯦ꯫ ꯈ꯭ꯔꯤꯁꯇꯤꯁꯨ ꯂꯂꯩꯃꯒꯤ ꯃꯃꯥ ꯃꯄꯥ ꯑꯣꯏꯔꯤꯕ ꯑꯍꯜ ꯑꯅꯤꯗꯨꯗ ꯍꯥꯏꯐꯦꯠ ꯑꯃꯨꯛ ꯌꯦꯡꯉꯝꯂꯒ ꯏꯃꯔꯖꯦꯟꯁꯤ ꯔꯨꯝꯗ ꯄꯨꯁꯤꯟꯈ꯭ꯔꯤꯕ ꯂꯂꯩꯃꯕꯨ ꯈꯨꯗꯛꯇ ꯑꯣꯄꯔꯦꯁꯟ ꯇꯧꯅꯕ ꯍꯥꯏꯅ ꯑꯃꯨꯛ ꯆꯪꯈ꯭ꯔꯦ꯫ ꯕ꯭ꯔꯖꯒꯣꯄꯥꯜꯁꯨ ꯄꯦꯟꯗꯅ ꯁꯣꯟꯖꯔꯛꯑꯦ꯫ "ꯀꯔꯤꯒꯤꯅꯣ ꯅꯣꯡꯗꯝꯕ ꯃꯥꯅ ꯑꯁꯨꯛ ꯇꯥꯡꯅ ꯐꯪꯖꯕꯤ ꯑꯩꯒꯤ ꯅꯨꯡꯁꯤꯈ꯭ꯔꯕ ꯏꯆꯥꯒ ꯑꯩꯈꯣꯏꯒ ꯃꯇꯝ ꯁꯥꯡꯅ ꯂꯩꯃꯤꯟꯅꯍꯟꯗ꯭ꯔꯤꯕ ꯑꯁꯤꯕꯨ? ꯑꯩꯗꯤ ꯏꯆꯥꯒꯤ ꯑꯁꯥꯗ ꯍꯤꯡꯖꯒꯦ ꯍꯥꯏꯅ ꯈꯟꯈꯤꯕꯅꯤ꯫" ꯃꯦꯂꯩꯁꯨ ꯀꯞꯇꯨꯅ, "ꯑꯩꯅ ꯃꯃꯥ ꯃꯕꯣꯛꯇ ꯀꯔꯤ ꯐꯠꯇꯕ ꯊꯕꯛ ꯇꯧꯔꯨꯕꯒꯤꯅꯣ? ꯅꯠꯇ꯭ꯔꯒ ꯄꯥꯞ ꯆꯦꯟꯕ ꯀꯔꯤ ꯇꯧꯔꯨꯕꯒꯤꯅꯣ? ꯑꯩꯒꯤ ꯂꯥꯟꯖꯗ꯭ꯔꯕꯤ ꯏꯆꯥꯒ ꯃꯇꯝ ꯁꯥꯡꯅ ꯂꯩꯃꯤꯟꯅꯕꯒꯤ ꯃꯇꯝ ꯄꯤꯗ꯭ꯔꯤꯕꯁꯦ? ꯏꯁꯣꯔ ꯃꯍꯥꯛꯁꯦ ꯐꯠꯇꯦ꯫ ꯃꯃꯥ ꯑꯣꯏꯕꯤ ꯑꯩꯗꯤ ꯏꯆꯥ ꯌꯥꯎꯗꯅ ꯍꯤꯡꯕ ꯉꯝꯃꯣꯏꯌꯦ꯫ ꯃꯈꯣꯏ ꯕꯕꯥ, ꯑꯩ ꯏꯆꯥ ꯌꯥꯎꯗꯅ ꯍꯤꯡꯕ ꯉꯝꯃꯣꯏꯌꯦ꯫" ꯆꯤꯡꯈꯩꯁꯨ ꯉꯁꯥꯏꯗꯒꯤ ꯂꯂꯩꯃꯒꯤ ꯃꯃꯥ ꯃꯄꯥꯅ ꯑꯣꯏꯔꯤꯕ ꯑꯍꯜ ꯑꯅꯤꯒꯤ ꯊꯃꯣꯏ ꯁꯣꯛꯅ ꯁꯣꯟꯖꯔꯤꯕ ꯋꯥꯍꯩꯗꯨ ꯇꯥꯔꯨꯕꯗ ꯃꯃꯤꯠꯇꯒꯤ ꯄꯤ ꯇꯥꯈꯤꯕ ꯈꯪꯍꯧꯗꯦ꯫ ꯑꯃꯨꯛ ꯃꯃꯥꯏꯗꯨ ꯐꯠ ꯂꯩꯊꯣꯛꯂꯒ ꯃꯥꯒꯤ ꯐꯣꯟꯗꯨ ꯂꯧꯊꯣꯛꯂꯒ ꯌꯥꯏꯔꯤꯛꯉꯥꯟꯕꯗ ꯀꯣꯜ ꯇꯧꯏ꯫ ꯍꯧꯖꯤꯛꯁꯨ ꯀꯣꯜ ꯇꯧꯕꯗ ꯌꯥꯏꯔꯤꯛꯉꯥꯟꯕꯁꯨ ꯄꯥꯏꯔꯛꯇ꯭ꯔꯦ꯫ ꯆꯤꯡꯈꯩꯁꯨ ꯄꯦꯟꯗꯅ, "ꯍꯧꯖꯤꯛꯐꯥꯎ ꯄꯥꯏꯔꯛꯇꯦ꯫ ꯃꯁꯤ ꯆꯟꯗꯥꯟꯁꯦ꯫" ꯄꯨꯡ 2ꯃꯨꯛ ꯂꯩꯔꯒ ꯑꯣꯄꯔꯦꯁꯟ ꯊꯤꯌꯦꯇꯔꯗꯒꯤ ꯂꯂꯩꯃꯁꯨ ꯕꯦꯗꯇꯨꯗ ꯍꯤꯞꯍꯜꯂꯒ ꯄꯨꯊꯣꯔꯛꯏ꯫ ꯃꯦꯂꯩꯁꯨ ꯃꯆꯥꯅꯨꯄꯤ ꯎꯕꯗ ꯆꯪꯁꯤꯜꯂꯛꯇꯨꯅ, "ꯕꯦꯝꯃ, ꯏꯆꯥ ꯀꯩꯁꯨ ꯇꯧꯗꯦꯀꯣ? ꯁꯦ, ꯃꯃꯥꯗ ꯍꯥꯏꯌꯨꯁꯦ꯫ ꯀꯥꯏ ꯀꯥꯏꯗ ꯅꯥꯒꯦ ꯅꯪꯕꯣ?" ꯁꯣꯜꯂꯕꯤ ꯂꯂꯩꯃꯁꯨ ꯃꯈꯨꯠꯇꯨ ꯊꯥꯡꯒꯠꯄ ꯉꯝꯗ ꯉꯝꯗꯅ ꯑꯄꯣꯛꯄꯤ ꯃꯃꯥꯒꯤ ꯃꯈꯨꯠꯇ ꯇꯞꯇ ꯄꯥꯏꯔꯛꯂꯒ, "ꯏꯃꯥ, ꯑꯩꯅ ꯆꯠꯂꯕꯁꯨ ꯑꯩ ꯃꯤꯁꯛ ꯑꯅꯤꯈꯛ ꯎꯅꯖꯔꯝꯒꯦ꯫ ꯃꯈꯣꯏ ꯎꯅꯔꯕ ꯃꯇꯨꯡꯗ ꯑꯩ ꯃꯐꯝꯁꯦ ꯊꯥꯗꯣꯛꯄ ꯀꯤꯕ ꯀꯔꯤꯁꯨ ꯄꯣꯛꯂꯔꯣꯏ꯫ ꯑꯗꯨꯕꯨ ꯑꯃꯨꯛꯁꯨ ꯑꯩ ꯀꯤꯕ ꯄꯣꯛꯏ, ꯏꯃꯥ꯫ ꯃꯤꯁꯛ ꯑꯅꯤꯗꯣ ꯑꯩꯅ ꯀꯩꯒꯨꯝꯕ ꯎꯕ ꯐꯪꯗ꯭ꯔꯕꯗꯤ ꯍꯥꯏꯅ꯫" ꯃꯦꯂꯩꯁꯨ ꯃꯆꯥꯅꯨꯄꯤꯒꯤ ꯃꯈꯨꯠꯇꯨꯗ ꯆꯦꯠꯅ ꯄꯥꯏꯔꯛꯂꯒ, "ꯏꯃꯥꯅ ꯉꯁꯤꯃꯛ ꯏꯆꯥꯅ ꯎꯅꯤꯡꯂꯤꯕ ꯃꯤꯁꯛ ꯑꯅꯤꯗꯣ ꯃꯈꯣꯡ ꯄꯥꯏꯗꯨꯅ ꯏꯆꯥꯕꯨ ꯑꯃꯨꯛꯇꯪ ꯑꯣꯏꯔꯕꯁꯨ ꯎꯅꯕꯤꯌꯨ ꯍꯥꯏꯖꯔꯨꯒꯦ꯫ ꯅꯪ ꯀꯔꯤꯁꯨ ꯋꯥꯒꯅꯨ꯫" ꯂꯂꯩꯃꯁꯨ ꯅꯣꯛꯐꯦꯠ ꯇꯧꯔꯒ, "ꯑꯩ ꯉꯥꯏꯍꯥꯛꯇ ꯄꯣꯊꯥꯒꯦ, ꯏꯃꯥ꯫" ꯈ꯭ꯔꯤꯁꯇꯤꯁꯨ, "ꯏꯃꯥ, ꯂꯂꯩꯃꯁꯦ ꯉꯥꯏꯍꯥꯛꯇ ꯄꯣꯊꯥꯍꯜꯂꯒꯦ꯫ ꯍꯣꯔꯦꯟ ꯉꯥꯏꯍꯥꯛ ꯂꯩꯔꯒ ꯑꯃꯨꯛ ꯎꯅꯕꯤꯔꯣ꯫" ꯗꯅꯥꯒ ꯂꯣꯌꯥꯉꯝꯕꯒꯁꯨ ꯍꯧꯖꯤꯛ ꯂꯂꯩꯃꯒꯤ ꯃꯁꯥꯗ ꯀꯔꯤ ꯀꯔꯤ ꯅꯨꯡꯉꯥꯏꯇꯕ ꯂꯩꯔꯤꯕꯒꯦ ꯍꯥꯏꯅ ꯇꯦꯁ ꯇꯧꯈꯤꯕꯁꯤꯡꯗꯨꯒꯤ ꯔꯤꯄꯣꯔꯠꯁꯤꯡꯗꯨ ꯌꯦꯡꯂꯒ ꯃꯈꯣꯏ ꯃꯔꯤꯃꯛ ꯊꯣꯛꯂꯛꯏ꯫ ꯑꯗꯨꯒ ꯂꯂꯩꯃꯅ ꯂꯩꯔꯤꯕ ꯔꯨꯝꯗꯨꯗ ꯆꯪꯈ꯭ꯔꯦ꯫ ꯆꯤꯡꯈꯩꯁꯨ ꯃꯂꯩꯒ ꯕ꯭ꯔꯖꯒꯣꯄꯥꯜꯗꯒ ꯇꯞꯅ, "ꯏꯃꯥ, ꯕꯕꯥ, ꯌꯥꯝ ꯍꯦꯟꯅꯁꯨ ꯈꯟꯖꯤꯟꯕꯤꯒꯅꯨ꯫ ꯑꯩ ꯑꯩꯒꯤ ꯃꯔꯨꯞꯇꯣ ꯁꯣꯏꯗꯅ ꯃꯐꯝꯁꯤꯗ ꯄꯨꯔꯒ ꯂꯥꯛꯆꯒꯦ꯫ ꯏꯃꯥ ꯍꯣꯏ, ꯕꯕꯥ ꯍꯣꯏ ꯄꯥꯈꯠꯄꯤꯒꯅꯨ꯫ ꯑꯩ ꯁꯣꯏꯗꯅ ꯂꯂꯩꯃꯒ ꯎꯅꯍꯟꯒꯅꯤ꯫" ꯃꯦꯂꯩꯁꯨ ꯆꯤꯡꯈꯩꯒꯤ ꯃꯈꯨꯠꯇ ꯄꯥꯏꯔꯛꯂꯒ, "ꯏꯕꯨꯡꯉꯣ, ꯎꯄꯥꯏ ꯑꯃ ꯇꯧꯔꯒ ꯑꯩꯒꯤ ꯏꯆꯥꯒ ꯅꯍꯥꯛꯀꯤ ꯃꯔꯨꯞꯇꯨꯒ ꯑꯃꯨꯛꯇꯪꯗꯤ ꯎꯅꯍꯟꯕꯤꯌꯨꯀꯣ꯫" "ꯍꯣꯏ, ꯏꯃꯥ꯫" ꯂꯩꯁꯅꯥꯁꯨ ꯃꯐꯤ ꯁꯦꯠꯄ ꯂꯣꯏꯔꯒ ꯀꯥꯗꯨꯗ ꯆꯪꯂꯛꯏ꯫ ꯌꯥꯔꯤꯛꯉꯥꯟꯕꯁꯨ ꯃꯁꯝ ꯃꯅꯥꯗꯨ ꯖꯦꯜ ꯈꯔ ꯇꯩꯔꯒ ꯁꯤꯠ ꯅꯥꯟꯅ ꯍꯥꯏꯒꯠꯂꯒ ꯃꯁꯝꯗꯨ ꯁꯦꯝꯂꯒ ꯂꯩꯔꯝꯃꯤ꯫ ꯐꯣꯔꯃꯦꯜ ꯕ꯭ꯂꯦꯛ ꯄꯦꯟ ꯑꯃꯁꯨ ꯁꯦꯠꯂꯝꯃꯤ, ꯑꯗꯨꯒ ꯋꯥꯏꯠ ꯃꯆꯨꯒꯤ ꯇꯔꯇꯜ ꯅꯦꯛ ꯁꯔꯠ ꯑꯃ ꯂꯤꯠꯂꯒ ꯂꯩꯔꯝꯃꯤ꯫ ꯉꯥꯏꯍꯥꯛꯇꯨꯗ ꯂꯩꯁꯅꯥꯗꯤ ꯆꯞ ꯂꯦꯞꯈ꯭ꯔꯦ꯫ ꯇꯨꯃꯤꯟꯅ ꯌꯥꯏꯔꯤꯛ ꯉꯥꯟꯕꯅ ꯇꯧꯔꯤꯕꯗꯨ ꯌꯦꯡꯗꯨꯅ ꯂꯩ꯫ ꯋꯥꯈꯜꯗꯁꯨ ꯁꯣꯟꯖꯩ꯫ "ꯌꯥꯝꯃꯣ, ꯇꯁꯦꯡꯅ ꯑꯩꯁꯦ ꯌꯥꯝꯕꯨꯡꯒꯤꯅꯤ ꯍꯥꯏꯕꯗ ꯃꯇꯤꯛ ꯆꯥꯔꯕ꯭ꯔꯥ? ꯅꯠꯇ꯭ꯔꯒ ꯌꯥꯝꯕꯨꯡꯅꯁꯨ ꯇꯁꯦꯡꯅ ꯑꯩꯕꯨ ꯅꯨꯡꯁꯤꯕꯤꯔꯕ꯭ꯔꯥ?" ꯌꯥꯏꯔꯤꯛ ꯉꯥꯟꯕꯁꯨ ꯃꯃꯥꯏꯗꯨ ꯐꯠ ꯂꯩꯊꯣꯔꯛꯏ꯫ ꯂꯩꯁꯅꯥꯅ ꯆꯞ ꯂꯦꯞꯇꯨꯅ ꯂꯩꯔꯝꯕꯗꯨꯗ ꯃꯥꯁꯨ ꯅꯣꯛꯐꯦꯠ ꯇꯧꯔꯒ, "ꯂꯩꯁꯤ, ꯂꯣꯏꯔꯕꯣ?" ꯂꯩꯁꯅꯥꯗꯤ ꯌꯥꯏꯔꯤꯛ ꯉꯥꯟꯕꯅꯒ ꯂꯩꯁꯤ ꯍꯥꯏꯅꯒ ꯀꯧꯔꯛꯄꯁꯤꯗ ꯑꯣꯏꯔꯦ ꯁ꯭ꯋꯥꯏ ꯁ꯭ꯋꯥꯏ ꯂꯥꯎꯔꯤꯕꯁꯤ꯫ ꯂꯠꯂꯤ ꯂꯠꯂꯤ ꯄꯥꯈꯠꯅꯁꯨ ꯑꯃꯨꯛ ꯇꯞꯅ ꯍꯥꯏꯖꯔꯛꯏ, "ꯑꯧ, ꯑꯧ, ꯂꯣꯏꯔꯦ꯫" "ꯅꯪꯒꯤ ꯄꯣꯠꯆꯩ ꯁꯨꯔꯕꯣ? ꯁꯨꯔꯗꯤ ꯊꯣꯛꯅꯕ ꯇꯧꯔꯁꯤꯔꯣ?" "ꯃꯄꯥꯟꯗ ꯄꯨꯒꯗꯕ ꯄꯣꯠꯆꯩꯗꯤ ꯏꯗꯣꯝꯆꯥꯍꯣꯏ, ꯏꯅꯦꯍꯣꯏꯅ ꯂꯣꯏꯅ ꯄꯨꯊꯔꯒ ꯒꯥꯔꯤꯗ ꯍꯥꯞꯂꯝꯃꯦ ꯍꯥꯏ꯫" "ꯑꯗꯨꯗꯤ ꯆꯠꯅꯕ ꯇꯧꯔꯁꯤꯔꯣ?" ꯑꯁꯤ ꯍꯥꯏꯔꯒ ꯂꯩꯁꯅꯥꯒꯤ ꯃꯈꯨꯠꯇꯨ ꯁꯝꯂꯒ ꯌꯥꯏꯔꯤꯛ ꯉꯥꯟꯕꯁꯨ ꯃꯈꯣꯡ ꯊꯥꯡꯕ ꯍꯧꯈ꯭ꯔꯦ꯫ ꯂꯩꯁꯅꯥꯁꯨ ꯄꯨꯟꯁꯤꯒꯤ ꯑꯍꯥꯟꯕ ꯑꯣꯏꯅ ꯌꯥꯏꯔꯤꯛ ꯉꯥꯟꯕꯅ ꯃꯈꯨꯠꯀ ꯁꯝꯂꯒ ꯃꯌꯥꯝ ꯃꯥꯡꯗ ꯊꯣꯛꯂꯛꯄꯁꯤꯗ ꯃꯁꯥꯗꯨ ꯏꯄꯥ ꯄꯥꯈꯠꯂꯦ꯫ ꯌꯥꯏꯔꯤꯛ ꯉꯥꯟꯕꯁꯨ ꯂꯩꯁꯅꯥꯒꯤ ꯃꯈꯨꯠꯇꯨ ꯍꯦꯟꯅ ꯆꯦꯠꯅ ꯄꯥꯏꯈ꯭ꯔꯦ꯫ ꯅꯨꯄꯤꯗꯨꯅ ꯁꯣꯝꯗ ꯏꯀꯥꯏꯖꯔꯤꯕꯁꯤꯗꯤ ꯌꯦꯡꯂꯨꯗ꯭ꯔꯦ꯫ ꯃꯈꯥꯗ ꯀꯨꯝꯊꯔꯛꯄꯗꯨꯗꯗꯤ ꯂꯩꯁꯥꯕꯤ ꯃꯆꯥ ꯃꯧ ꯅꯍꯥ ꯂꯩꯔꯝꯂꯤꯕ ꯃꯌꯥꯝꯗꯨ ꯃꯣꯃꯣꯟ ꯅꯣꯛꯅ ꯑꯅꯤꯗꯨꯒꯤ ꯃꯇꯧꯗꯨ ꯌꯦꯡꯂꯝꯃꯤ꯫ ꯒꯥꯔꯤ ꯈꯥꯝꯂꯤꯕ ꯃꯇ꯭ꯋꯥꯗꯨ ꯍꯦꯛ ꯌꯧꯔꯛꯄꯒ ꯂꯩꯁꯅꯥꯁꯨ ꯃꯃꯥꯏꯗꯨ ꯑꯣꯟꯊꯣꯔꯛꯂꯒ ꯑꯉꯥꯡꯁꯤꯡ ꯑꯗꯨꯒ ꯑꯍꯟ ꯃꯅꯦ ꯃꯟꯗꯣꯟꯁꯤꯡꯗꯨꯗ ꯃꯣꯃꯣꯟ ꯅꯣꯛꯅ, "ꯑꯩ ꯑꯃꯨꯛ ꯆꯠꯂꯨꯈꯤꯒꯦꯀꯣ, ꯅꯦꯅꯦ, ꯏꯗꯣꯝꯆꯥ꯫" ꯂꯩꯁꯥꯕꯤ ꯃꯆꯥꯁꯤꯡꯗꯨꯁꯨ, "ꯏꯅꯝꯁꯤ ꯆꯠꯈ꯭ꯔꯗꯤ ꯌꯨꯝꯁꯦ ꯏꯆꯤꯛ ꯆꯤꯛꯂꯅꯤꯀꯣ꯫ ꯌꯥꯝꯕꯣ, ꯇꯣꯏꯅ ꯂꯥꯛꯎꯀꯣ꯫ ꯑꯩꯈꯣꯏ ꯎꯅꯕ ꯇꯣꯏꯅ ꯂꯥꯛꯎꯀꯣ, ꯏꯅꯝꯁꯦ꯫" ꯂꯩꯁꯅꯥꯁꯨ ꯅꯣꯛꯅ, "ꯎꯝ, ꯂꯥꯛꯇꯣꯏꯅꯦ꯫" ꯌꯥꯏꯔꯤꯛ ꯉꯥꯟꯕꯅ, "ꯅꯣꯏ ꯅꯅꯝꯁꯤꯁꯦ ꯁꯤꯗꯩꯗꯤ ꯇꯣꯏꯅ ꯇꯣꯏꯅ ꯄꯨꯔꯛꯑꯗꯧꯅꯤ꯫ ꯅꯣꯏ ꯀꯩꯝ ꯋꯥꯔꯨꯅꯨ꯫" ꯃꯌꯥꯝꯗꯨꯁꯨ ꯑꯃꯨꯛ ꯋꯥ ꯂꯥꯎꯅ ꯅꯣꯛꯊꯣꯔꯛꯑꯦ꯫ ꯑꯁꯨꯝꯅ ꯌꯥꯏꯔꯤꯛ ꯉꯥꯟꯕꯒ ꯂꯩꯁꯅꯥꯒꯁꯨ ꯃꯌꯨꯝ ꯇꯝꯅ ꯒꯥꯔꯤꯗꯨ ꯊꯧꯗꯨꯅ ꯂꯥꯛꯑꯦ꯫ ꯑꯁꯨꯝ ꯒꯥꯔꯤ ꯊꯧꯗꯨꯅ ꯂꯥꯛꯄꯗꯨ ꯅꯨꯄꯥꯗꯨꯗꯤ ꯅꯥꯆꯪꯅ ꯒꯥꯔꯤꯗꯨꯗ ꯃꯥꯏ ꯑꯣꯟꯁꯤꯟꯗ꯭ꯔꯦ, ꯂꯩꯁꯅꯥꯗ ꯌꯦꯡꯅꯕ ꯍꯣꯠꯅꯕꯗ꯫ ꯂꯩꯁꯅꯥꯁꯨ ꯇꯞꯂꯞꯅ ꯀꯧꯔꯛꯑꯦ, "ꯌꯥꯝꯕꯣ, ꯌꯥꯔꯤꯛꯉꯥꯟꯕꯅ, "ꯍꯧ꯫" ꯒꯥꯔꯤ ꯊꯧꯔꯤꯗꯨꯗ ꯃꯥꯏ ꯑꯣꯟꯁꯤꯜꯂꯨꯕ꯫ ꯌꯥꯔꯤꯛꯉꯥꯟꯕꯅ, "ꯅꯊꯧꯔꯣ?" ꯂꯩꯁꯅꯥꯁꯨ ꯌꯥꯔꯤꯛꯉꯥꯟꯕꯅ ꯀꯥꯛꯅ ꯑꯃꯨꯛ ꯍꯥꯏꯔꯛꯄꯗꯨꯗ ꯃꯃꯥꯏꯗꯨ ꯐꯠ ꯂꯩꯊꯣꯛꯈ꯭ꯔꯦ꯫ ꯌꯥꯔꯤꯛꯉꯥꯟꯕꯁꯨ ꯅꯣꯛꯃꯤ ꯅꯣꯛꯃꯤ ꯑꯗꯨꯃꯛ ꯌꯦꯡꯅ ꯌꯦꯡꯅ ꯒꯥꯔꯤꯗꯨ ꯊꯧꯔꯤ꯫ ꯇꯥꯂꯛꯇꯨꯗ ꯂꯩꯁꯅꯥꯁꯨ ꯃꯥꯒꯤ ꯐꯣꯟ ꯂꯧꯊꯣꯛꯑꯒ ꯌꯦꯡꯉꯨꯏ꯫ ꯈ꯭ꯔꯤꯁꯇꯤꯒ ꯆꯤꯡꯈꯩꯒꯒꯤ ꯀꯣꯜ ꯇꯧꯔꯛꯑꯝꯕꯒꯤ ꯃꯤꯁ ꯀꯣꯜ ꯃꯌꯥꯝꯗꯨ ꯎꯕꯗ ꯂꯩꯁꯅꯥꯁꯨ ꯄꯟꯊꯗꯅ ꯈ꯭ꯔꯤꯁꯇꯤꯗ ꯀꯣꯜ ꯇꯧꯏ꯫ ꯔꯤꯡ ꯑꯃ ꯑꯅꯤ ꯆꯠꯂꯒ ꯈ꯭ꯔꯤꯁꯇꯤꯁꯨ ꯀꯣꯜ ꯄꯥꯏꯈꯠꯂꯛꯏ, ꯑꯗꯨꯒ ꯐꯣꯟꯗꯨꯗꯩ ꯂꯧꯈꯠꯂꯛꯏ꯫ "ꯅꯪ ꯀꯩ ꯂꯥꯏ ꯑꯣꯛꯅꯔꯨꯒꯦ?" ꯂꯩꯁꯅꯥꯁꯨ ꯂꯥꯎꯠ ꯁ꯭ꯄꯤꯀꯔ ꯊꯥꯔꯝꯕꯗꯨ ꯐꯠ ꯃꯨꯊꯠꯂꯒ, "ꯑꯁ, ꯑꯩ ꯁꯥꯏꯂꯦꯟ ꯊꯝꯃꯒ ꯂꯩꯔꯝꯃꯤ꯫ ꯀꯩ ꯍꯥꯏꯒꯦ ꯀꯣꯜ ꯇꯧꯔꯝꯕꯕꯣ?" ꯀꯣꯜꯗꯨꯗ ꯍꯥꯏꯔꯛꯂꯤꯕ ꯄꯥꯎꯗꯨ ꯍꯦꯛ ꯇꯥꯔꯨꯕꯗ ꯂꯩꯁꯅꯥꯁꯨ ꯒꯥꯔꯤ ꯊꯧꯔꯤꯕ ꯌꯥꯔꯤꯛꯉꯥꯟꯕꯗ ꯃꯃꯥꯏꯗꯨ ꯐꯠ ꯌꯦꯡꯂꯛꯏ꯫ ꯌꯥꯔꯤꯛꯉꯥꯟꯕꯅ ꯃꯃꯣꯟ ꯅꯣꯛꯅ ꯃꯨꯟꯗꯥ ꯑꯃꯗ ꯒꯥꯔꯤ ꯊꯧꯔꯤꯕꯗꯨ ꯃꯥꯁꯨ ꯃꯨꯟꯅ ꯌꯦꯡꯂꯦ꯫ ꯈꯪꯍꯧꯗꯦ, ꯃꯃꯤꯠꯇꯒꯤ ꯄꯤ ꯇꯥꯈꯤꯕꯁꯨ꯫ ꯑꯃꯨꯛꯁꯨ ꯃꯃꯥꯏꯗꯨ ꯂꯩꯊꯣꯛꯂꯒ ꯇꯞꯅ, "ꯑꯩ ꯌꯨꯝꯗ ꯂꯥꯛꯏꯌꯦ꯫ ꯍꯌꯦꯡꯗꯣ ꯑꯩ ꯂꯥꯛꯅꯕ ꯇꯧꯔꯒꯦ꯫ ꯊꯝꯃꯒꯦ, ꯈ꯭ꯔꯤꯁꯇꯤ꯫" ꯑꯁꯤ ꯍꯥꯏꯔꯒ ꯂꯩꯁꯅꯥꯁꯨ ꯀꯣꯜꯗꯨ ꯐꯠ ꯀꯛꯈ꯭ꯔꯦ, ꯑꯗꯨꯒ ꯃꯆꯤꯟ ꯃꯦꯟꯗꯨꯅ ꯀꯞꯆꯩ꯫ ꯃꯥꯒꯤ ꯌꯥꯝꯕꯨꯡꯗꯁꯨ ꯃꯥꯒꯤ ꯀꯞꯂꯤꯕ ꯃꯥꯏꯊꯣꯡꯗꯨꯁꯨ ꯑꯃꯨꯛ ꯎꯍꯟꯅꯤꯡꯗꯦ꯫ ꯌꯥꯔꯤꯛꯉꯥꯟꯕꯁꯨ ꯃꯨꯟꯗꯥ ꯑꯃꯗ ꯏꯁꯩ ꯉꯪ ꯉꯪꯂꯒ ꯑꯗꯨꯃꯛ ꯒꯥꯔꯤꯗꯨ ꯊꯧꯔꯦ꯫ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤꯅꯣ, ꯑꯣꯏꯔꯝꯂꯣꯏ ꯑꯩꯁꯨ ꯑꯁꯨꯝꯅ ꯅꯪꯇꯒꯤ ꯋꯥꯈꯜꯗ ꯉꯥꯎꯔꯕ꯫ ꯏꯁꯩ ꯁꯛꯂꯛꯂꯤꯕꯗꯨ ꯇꯥꯔꯒ ꯂꯩꯁꯅꯥꯗꯤ ꯍꯦꯟꯅ ꯍꯦꯟꯅ ꯑꯗꯨꯝ ꯊꯃꯣꯏ ꯀꯥꯏꯔꯦ꯫ ꯃꯆꯤꯟꯗꯨꯁꯨ ꯑꯗꯨꯃꯛ ꯃꯦꯟꯗꯨꯅ ꯀꯞꯂꯤ꯫